ꯉꯁꯤꯒꯤ ꯑꯣꯏꯅ ꯇꯣꯉꯥꯟ ꯇꯣꯉꯥꯟꯕ ꯄꯦꯖ ꯈꯔꯒꯤ ꯄꯣꯁꯁꯤꯡ ꯀꯂꯦꯛꯁꯟ ꯇꯧꯗꯨꯅ ꯃꯤꯌꯥꯝꯗ ꯈꯨꯗꯣꯜ ꯇꯝꯖꯒꯦ ꯑꯃꯗꯤ ꯚꯤꯗꯤꯑꯣ ꯑꯁꯤꯕꯨ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯑꯍꯥꯟꯕ ꯑꯣꯏꯅ ꯀ꯭ꯋꯥꯀꯩꯊꯦꯜ 360 ꯍꯥꯏꯔꯤꯕ ꯄꯦꯖ ꯑꯁꯤꯒꯤ ꯄꯣꯁ ꯑꯃꯈꯛ ꯂꯧꯈꯠꯆꯔꯒ ꯃꯤꯌꯥꯝꯗ ꯈꯨꯗꯣꯜ ꯇꯝꯖꯔꯤ꯫ ꯖꯤꯔꯤꯕꯥꯝꯒꯤ ꯖꯀꯨꯔꯥꯗꯣꯔ ꯀꯥꯔꯣꯡꯗ ꯁꯤꯑꯥꯔꯄꯤꯑꯦꯐꯀ ꯈꯨꯠ ꯊꯣꯛꯅꯕꯗ ꯂꯩꯈꯤꯗ꯭ꯔꯕ ꯀꯨꯀꯤ ꯈꯨꯠꯂꯥꯏ ꯄꯥꯏꯕ 10ꯅ ꯁꯤꯖꯤꯟꯅꯔꯝꯕꯗꯒꯤ ꯐꯒꯠꯂꯛꯈꯤꯕ ꯅꯣꯡꯃꯩꯁꯤꯡ ꯑꯗꯨ ꯏꯝꯐꯥꯜꯗ ꯂꯩꯕ ꯃꯅꯤꯄꯨꯔ ꯄꯨꯂꯤꯁꯀꯤ ꯑꯥꯔꯃꯣꯔꯤꯁꯤꯡꯗꯒꯤ ꯂꯨꯠ ꯇꯧꯈꯤꯕ ꯈꯨꯠꯂꯥꯏ ꯑꯣꯏꯔꯝꯂꯦ ꯍꯥꯏꯔꯤ꯫ ꯏꯝꯐꯥꯜꯒꯤ ꯑꯥꯔꯃꯣꯔꯤꯗꯒꯤ ꯅꯣꯡꯃꯩꯅ ꯀꯨꯀꯤꯒꯤ ꯃꯈꯨꯠ ꯌꯧꯍꯟꯈꯤꯕ ꯑꯁꯤ ꯀꯅꯥꯒꯨꯝꯕ ꯈꯔꯒꯤ ꯊꯧꯔꯥꯡ ꯑꯣꯏꯒꯅꯤ, ꯃꯌꯥꯝꯁꯨ ꯈꯪꯕ ꯌꯥꯎꯔꯝꯒꯅꯤ, ꯀꯃꯦꯟ ꯇꯧꯕꯤꯔꯝꯃꯨ ꯍꯥꯏꯕ ꯋꯥꯐꯝ ꯄꯦꯖ ꯑꯁꯤꯅ ꯐꯣꯡꯗꯣꯛꯂꯤ꯫ ꯃꯈꯥ ꯇꯥꯅ ꯄꯦꯖ ꯑꯁꯤꯃꯛꯀꯤ ꯄꯣꯁ ꯑꯃꯈꯛꯀ ꯂꯧꯈꯠꯆꯒꯦ꯫ 25 ꯅꯕꯦꯝꯕꯔ 2024 ꯅꯦꯁꯅꯦꯜ ꯃꯦꯗꯤꯌꯥ ꯗ ꯁꯟꯗꯦ ꯒꯥꯔꯗꯤꯌꯟꯁꯀꯤ ꯑꯈꯟꯅꯕ ꯏꯟꯇꯔꯚ꯭ꯌꯨ ꯑꯃꯗ ꯍꯥꯟꯅꯒꯤ ꯑꯥꯔꯃꯤ ꯆꯤꯐ ꯖꯦꯅꯔꯦꯜ ꯚꯦꯗ ꯄ꯭ꯔꯀꯥꯁ ꯃꯂꯤꯛꯅ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯑꯦꯟ ꯕꯤꯔꯦꯟꯁꯤꯡꯅ ꯂꯨꯆꯤꯡꯕ ꯂꯩꯉꯥꯛ ꯑꯁꯤꯅ ꯂꯥꯛꯁꯤꯟꯗꯨꯅ ꯂꯣ ꯑꯦꯟ ꯑꯣꯔꯗꯔ ꯉꯥꯛꯄ ꯉꯝꯗꯕꯒꯤ ꯋꯥꯡꯃꯗ ꯂꯩꯕ ꯃꯔꯝꯅ ꯁꯦꯟꯇꯔꯅ ꯈꯨꯠ ꯊꯤꯡꯖꯤꯟꯗꯨꯅ ꯄ꯭ꯔꯦꯁꯤꯗꯦꯟ ꯔꯨꯜ ꯊꯝꯕ ꯇꯉꯥꯏꯐꯗ꯭ꯔꯦ ꯍꯥꯏꯅ ꯐꯣꯡꯗꯣꯛꯈ꯭ꯔꯦ꯫ ꯁꯣꯔꯁ ꯑꯁꯤ ꯑꯍꯥꯟꯕꯗ ꯅ꯭ꯌꯨ ꯗꯦꯜꯂꯤ ꯁꯟꯗꯦ ꯒꯥꯔꯗꯤꯌꯟꯁ 24 ꯅꯕꯦꯝꯕꯔ, ꯑꯅꯤꯁꯨꯕꯗ ꯅꯍꯥꯔꯣꯜꯒꯤ ꯊꯧꯗꯥꯡ ꯅ꯭ꯌꯨꯁꯄꯦꯄꯔ 25 ꯅꯕꯦꯝꯕꯔ ꯍꯥꯏꯕ ꯋꯥꯐꯝꯁꯤꯡ ꯊꯝꯂꯤ꯫ ꯃꯈꯥ ꯆꯠꯊꯔꯛꯄꯗ ꯍꯤ ꯌꯥꯏꯈꯣꯝꯕ ꯅ꯭ꯌꯨꯁ ꯍꯥꯏꯔꯤꯕ ꯄꯦꯖ ꯑꯁꯤꯒꯤ ꯄꯣꯁ ꯑꯃꯅꯤꯈꯛ ꯂꯧꯈꯠꯆꯔꯒ ꯃꯤꯌꯥꯝꯗ ꯈꯨꯗꯣꯜ ꯇꯝꯖꯒꯦ꯫ ꯀꯨꯀꯤ ꯃꯤꯂꯤꯇꯦꯟꯠꯁꯤꯡꯅ ꯃꯤꯅꯨꯡꯁꯤ ꯂꯩꯇꯅ ꯍꯥꯠꯇꯣꯛꯈ꯭ꯔꯕ ꯃꯈꯣꯏ 6ꯀꯤ ꯃꯅꯨꯡꯗ 3ꯒꯤ ꯑꯣꯇꯣꯞꯁꯤ ꯔꯤꯄꯣꯔꯠꯁ ꯂꯥꯛꯂꯤ꯫ ꯀꯨꯀꯤ ꯃꯤꯂꯤꯇꯦꯟꯠꯁꯤꯡꯅ ꯃꯤꯅꯨꯡꯁꯤ ꯂꯩꯇꯅ ꯍꯥꯠꯇꯣꯛꯈ꯭ꯔꯕ ꯑꯉꯥꯡ 3 ꯑꯃꯗꯤ ꯅꯨꯄꯤ 3 ꯄꯨꯟꯅ ꯃꯈꯣꯏ 6ꯀꯤ ꯃꯅꯨꯡꯗ ꯂꯩꯁ꯭ꯔꯝ ꯆꯤꯡꯈꯩ ꯉꯥꯟꯕ ꯁꯦꯡ ꯆꯍꯤ 2.5, ꯂꯩꯁ꯭ꯔꯝ ꯍꯩꯇꯣꯝꯕꯤ ꯗꯦꯕꯤ ꯆꯍꯤ 25 ꯑꯃꯗꯤ ꯌꯨꯔꯦꯝꯕꯝ ꯔꯥꯅꯤ ꯗꯦꯕꯤ ꯆꯍꯤ 69ꯒꯤ ꯑꯣꯇꯣꯞꯁꯤ ꯔꯤꯄꯣꯔꯠꯁ ꯂꯥꯛꯂꯦ ꯍꯥꯏꯅ ꯏꯟꯗꯤꯌꯥ ꯇꯨꯗꯦ NEꯅ ꯔꯤꯄꯣꯔꯠꯁ ꯇꯧꯔꯛꯈ꯭ꯔꯦ꯫ ꯂꯩꯁ꯭ꯔꯝ ꯆꯤꯡꯈꯩ ꯉꯥꯟꯕ ꯁꯦꯡ ꯆꯍꯤ 2.5ꯒꯤ ꯑꯣꯇꯣꯞꯁꯤ ꯔꯤꯄꯣꯔꯠꯁꯀꯤ ꯃꯇꯨꯡ ꯏꯟꯅ ꯃꯍꯥꯛꯀꯤ ꯃꯥꯏꯗ ꯅꯣꯡꯃꯩ ꯃꯔꯨ ꯑꯃ ꯀꯥꯞꯁꯤꯟꯈꯤ, ꯊꯕꯥꯛ, ꯈꯨꯠ, ꯃꯥꯏ ꯑꯃꯗꯤ ꯀꯣꯛꯇ ꯑꯊꯧꯕ ꯄꯣꯠꯁꯛꯅ ꯊꯤꯟꯈꯤ, ꯈꯨꯠ ꯑꯣꯏ ꯊꯪꯕꯒꯤ ꯁꯔꯨ ꯇꯦꯛꯂꯝꯈꯤ ꯑꯃꯗꯤ ꯌꯦꯠ ꯊꯪꯕ ꯃꯤꯠ ꯌꯥꯎꯔꯝꯈꯤꯗꯦ ꯍꯥꯏꯔꯤ꯫ ꯂꯩꯁ꯭ꯔꯝ ꯍꯩꯇꯣꯝꯕꯤ ꯗꯦꯕꯤ ꯆꯍꯤ 25 ꯑꯣꯇꯣꯞꯁꯤ ꯔꯤꯄꯣꯔꯠꯁꯀꯤ ꯃꯇꯨꯡ ꯏꯟꯅ ꯃꯍꯥꯛꯀꯤ ꯊꯕꯥꯛꯀꯤ ꯃꯅꯤꯡꯂꯣꯝꯗꯒꯤ ꯅꯣꯡꯃꯩ ꯃꯔꯨ 3 ꯀꯥꯞꯁꯤꯟꯈꯤ, ꯃꯔꯤꯁꯨꯕ ꯅꯣꯡꯃꯩ ꯃꯔꯨꯅ ꯃꯍꯥꯛꯀꯤ ꯅꯤꯡꯖꯣꯟꯗ ꯀꯥꯞꯁꯤꯟꯈꯤ, ꯃꯍꯥꯛꯀꯤ ꯊꯕꯥꯛꯇ ꯄꯥꯟꯈꯤꯕ ꯅꯣꯡꯃꯩ ꯃꯔꯨꯅ ꯃꯔꯝ ꯑꯣꯏꯔꯒ ꯍꯥꯔꯠ, ꯂꯪꯁ ꯑꯃꯗꯤ ꯊꯕꯥꯛꯀꯤ ꯁꯔꯨ ꯀꯥꯏꯕꯗꯒꯤ ꯁꯤꯈꯤꯕꯅꯤ꯫ ꯌꯨꯔꯦꯝꯕꯝ ꯔꯥꯅꯤ ꯗꯦꯕꯤ ꯆꯍꯤ 69ꯒꯤ ꯑꯣꯇꯣꯞꯁꯤ ꯔꯤꯄꯣꯔꯠꯁꯀꯤ ꯃꯇꯨꯡ ꯏꯟꯅ ꯃꯁꯥꯗ ꯅꯣꯡꯃꯩ ꯃꯔꯨ 5 ꯄꯥꯜꯂꯝꯈꯤ, ꯃꯔꯨꯁꯤꯡ ꯑꯗꯨ ꯀꯣꯛꯇ ꯃꯔꯨ 1, ꯊꯕꯥꯛꯇ ꯃꯔꯨ 2, ꯄꯨꯛꯇ ꯃꯔꯨ 1 ꯑꯃꯗꯤ ꯄꯥꯝꯕꯣꯝꯗ ꯃꯔꯨ 1 ꯄꯥꯜꯂꯝꯈꯤ ꯍꯥꯏꯔꯤ꯫ ꯂꯩꯁ꯭ꯔꯝ ꯂꯝꯉꯥꯟꯕ ꯁꯤꯡ, ꯊꯥ 9, ꯇꯦꯂꯦꯝ ꯀꯣꯏꯕꯤ ꯗꯦꯕꯤ ꯆꯍꯤ 31 ꯑꯃꯗꯤ ꯇꯦꯂꯦꯝ ꯊꯥꯖꯃꯥꯟꯕꯤ ꯗꯦꯕꯤ ꯆꯍꯤ 9ꯒꯤ ꯑꯣꯇꯣꯞꯁꯤ ꯔꯤꯄꯣꯔꯠꯁꯀꯤ ꯍꯧꯖꯤꯛ ꯐꯥꯎꯕꯒꯤ ꯑꯣꯏꯅ ꯐꯪꯗ꯭ꯔꯤ ꯍꯥꯏꯅ ꯄꯥꯎ ꯑꯁꯤꯅ ꯃꯈꯥ ꯇꯥꯔꯤ꯫ ꯅꯥꯀꯜ ꯑꯃꯔꯣꯝꯗ ꯀꯨꯀꯤ ꯖꯣ 10ꯒꯤ ꯄꯣꯁ ꯃꯣꯔꯇꯦꯝ ꯔꯤꯄꯣꯔꯠꯁ ꯄꯤꯗꯕꯒꯤ ꯀꯨꯀꯤꯁꯤꯡ ꯃꯩ ꯍꯧꯅ ꯁꯥꯎꯈ꯭ꯔꯦ꯫ ꯖꯤꯔꯤꯕꯥꯝꯗ ꯁꯤꯑꯥꯔꯄꯤꯑꯦꯐꯅ ꯍꯥꯠꯈꯤꯕ ꯀꯨꯀꯤ ꯖꯣ 10ꯒꯤ ꯄꯣꯁ ꯃꯣꯔꯇꯦꯝ ꯔꯤꯄꯣꯔꯠꯁ ꯄꯤꯗꯕꯒꯤꯗꯃꯛꯇ ꯀꯨꯀꯤꯁꯤꯡꯅ ꯃꯩ ꯍꯧꯅ ꯁꯥꯎꯈ꯭ꯔꯦ ꯑꯃꯗꯤ ꯃꯤꯆꯝ ꯄ꯭ꯔꯖꯥꯗ ꯑꯀꯤ ꯑꯈꯪ ꯄꯣꯛꯍꯜꯂꯤꯕ ꯑꯁꯤ ꯁꯦꯀ꯭ꯌꯨꯔꯤꯇꯤ ꯐꯣꯔꯁꯅ ꯌꯦꯡꯁꯤꯟꯕꯗ ꯈꯨꯗꯣꯡꯆꯥꯅꯕ ꯃꯅꯤꯄꯨꯔ ꯄꯨꯝꯕꯗ ꯑꯁꯐꯥ ꯊꯝꯖꯤꯟꯕꯅ ꯐꯒꯅꯤ ꯍꯥꯏꯅ ꯀꯨꯀꯤ ꯖꯣ ꯀꯥꯎꯟꯁꯤꯜꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯍꯥꯏ ꯖꯤꯔꯤꯕꯥꯝꯗ ꯅꯨꯄꯤ ꯑꯉꯥꯡ ꯌꯥꯎꯅ ꯄꯨꯟꯅ ꯃꯤꯑꯣꯏ 6 ꯂꯩꯈꯤꯗꯕꯗ ꯄꯣꯁ ꯃꯣꯔꯇꯦꯝ ꯇꯧꯈꯤꯕꯒ ꯂꯣꯏꯅꯅ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈꯤ, ꯑꯗꯨꯕꯨ ꯀꯨꯀꯤ ꯖꯣ 10ꯒꯤ ꯄꯣꯁ ꯃꯣꯔꯇꯦꯝ ꯔꯤꯄꯣꯔꯠꯁ ꯈꯪꯍꯟꯗꯅ ꯊꯝꯂꯤꯕ ꯑꯁꯤ ꯃꯤꯆꯪ ꯃꯤꯈꯥꯏ ꯅꯥꯏꯕ ꯊꯕꯛ ꯆꯠꯊꯔꯦ ꯍꯥꯏꯕ ꯇꯥꯛꯄꯅꯤ꯫ ꯀꯔꯤꯒꯨꯝꯕ ꯀꯨꯀꯤ ꯖꯣ 10 ꯁꯤꯈꯤꯕ ꯑꯗꯨꯒꯤ ꯄꯣꯁ ꯃꯣꯔꯇꯦꯝ ꯔꯤꯄꯣꯔꯠꯁ ꯄꯤꯕ ꯃꯇꯝ ꯑꯃꯒꯤ ꯃꯅꯨꯡꯗ ꯐꯪꯍꯟꯗ꯭ꯔꯕꯗꯤ ꯑꯆꯨꯝꯕ ꯋꯥꯌꯦꯜ ꯗꯤꯃꯥꯟ ꯇꯧꯗꯨꯅ ꯑꯀꯟꯕ ꯈꯣꯡꯖꯪ ꯆꯪꯁꯤꯜꯂꯒꯅꯤ ꯍꯥꯏꯅ ꯆꯦꯔꯣꯜ ꯑꯗꯨꯗ ꯄꯜꯂꯤ ꯍꯥꯏꯔꯤ꯫ ꯄꯦꯖ ꯑꯁꯤꯃꯛꯀꯤ ꯃꯈꯥ ꯇꯥꯕ ꯄꯣꯁꯇ ꯃꯅꯤꯄꯨꯔꯗ ꯊꯣꯛꯂꯤꯕ ꯏꯔꯥꯡ ꯑꯁꯤꯒꯤ ꯃꯇꯥꯡꯗ ꯆꯤꯐ ꯃꯤꯅꯤꯁꯇꯔ ꯑꯦꯟ ꯕꯤꯔꯦꯟ ꯁꯤꯡꯅ ꯐꯣꯡꯗꯣꯛꯈꯤꯕ ꯋꯥꯐꯝꯅꯤ ꯍꯥꯏꯕ ꯚꯥꯏꯔꯦꯜ ꯑꯣꯏꯈꯤꯕ ꯑꯣꯗꯤꯑꯣ ꯀ꯭ꯂꯤꯞ ꯑꯗꯨꯒ ꯃꯔꯤ ꯂꯩꯅꯅ ꯀꯨꯀꯤ ꯑꯣꯔꯒꯅꯥꯏꯖꯦꯁꯟ ꯐꯣꯔ ꯍ꯭ꯌꯨꯃꯦꯟ ꯔꯥꯏꯠꯁ ꯑꯦꯛꯁꯅ ꯚꯥꯔꯠꯀꯤ ꯈ꯭ꯋꯥꯏꯗꯒꯤ ꯆꯥꯎꯕ ꯋꯥꯌꯦꯜꯁꯪ ꯑꯃ ꯑꯣꯏꯔꯤꯕ ꯁꯨꯄ꯭ꯔꯤꯝ ꯀꯣꯔꯠꯇ ꯐꯥꯏꯜ ꯇꯧꯔꯛꯈꯤꯕ PILꯒꯤ ꯃꯈꯥꯗ ꯆꯠꯊꯔꯛꯄꯒꯤ ꯁꯔꯨꯛ ꯑꯃ ꯑꯣꯏꯅ ꯉꯁꯤ ꯋꯥꯌꯦꯜ ꯆꯠꯊꯔꯒꯅꯤ꯫ ꯀꯣꯔꯠꯅ ꯄꯦꯇꯤꯁꯅꯔꯒꯤ ꯀꯥꯎꯟꯁꯤꯜ ꯄ꯭ꯔꯁꯥꯟꯠ ꯚꯨꯁꯟꯅ ꯂꯨꯆꯤꯡꯕ ꯀꯥꯎꯟꯁꯤꯜ 3ꯅ ꯁꯕꯃꯤꯠ ꯇꯧꯔꯛꯄ ꯋꯥꯐꯝꯁꯤꯡ ꯇꯥꯔꯕ ꯃꯇꯨꯡ ꯍꯥꯏꯔꯤꯕ ꯑꯣꯗꯤꯑꯣ ꯀ꯭ꯂꯤꯞꯁꯤꯡ ꯑꯗꯨ ꯑꯣꯊꯣꯔꯤꯇꯤꯗ ꯎꯠꯄ ꯑꯃꯗꯤ ꯃꯦꯇꯔꯤꯌꯦꯜꯁ ꯀꯣꯔꯠ ꯑꯁꯤꯗ ꯐꯥꯏꯜ ꯇꯧꯔꯛꯅꯕ ꯃꯇꯝ ꯄꯤꯈꯤꯕꯅꯤ, ꯑꯗꯨꯕꯨ ꯄꯦꯇꯤꯁꯅꯔ ꯀꯥꯎꯟꯁꯤꯜꯒꯤ ꯃꯥꯏꯀꯩꯗꯒꯤ ꯑꯣꯗꯤꯑꯣ ꯀ꯭ꯂꯤꯞ ꯑꯗꯨ CD ꯐꯣꯔꯃꯦꯠ ꯀꯣꯄꯤ ꯑꯃ ꯐꯥꯏꯜ ꯇꯧꯔꯒꯅꯤ ꯍꯥꯏꯅ ꯀꯣꯔꯠꯇ ꯐꯣꯡꯗꯣꯛꯈꯤꯕꯅꯤ ꯍꯥꯏꯔꯤ꯫ ꯃꯈꯥ ꯆꯠꯊꯔꯛꯄꯗ ꯏꯗꯨ ꯅꯤꯡꯊꯧ ꯍꯥꯏꯔꯤꯕ ꯄꯦꯖ ꯑꯁꯤꯒꯤ ꯅꯨꯃꯤꯠ 4ꯅꯤꯒꯤ ꯃꯃꯥꯡꯗ ꯄꯣꯁ ꯇꯧꯔꯝꯕ ꯈꯔꯈꯛ ꯂꯧꯈꯠꯆꯔꯒ ꯑꯔꯣꯏꯕ ꯑꯣꯏꯅ ꯃꯤꯌꯥꯝꯗ ꯈꯨꯗꯣꯜ ꯇꯝꯖꯒꯦ꯫ ꯔꯟ ꯑꯦꯋꯦ ꯀꯨꯀꯤ ꯚꯤꯂꯦꯖ ꯚꯣꯂꯨꯟꯇꯤꯌꯔꯁ ꯐ꯭ꯔꯣꯝ ꯃꯅꯤꯄꯨꯔ꯫ ꯃꯅꯤꯄꯨꯔ ꯊꯥꯗꯣꯛꯇꯨꯅ ꯆꯦꯟꯈꯤꯕ ꯀꯨꯀꯤ ꯚꯤꯂꯦꯖ ꯚꯣꯂꯨꯟꯇꯤꯌꯔꯁꯤꯡ ꯑꯣꯛꯄꯤ ꯑꯆꯧꯕ ꯑꯃꯒ ꯂꯣꯏꯅꯅ ꯂꯨꯄꯥ ꯂꯥꯈ 1 ꯐꯥꯏꯟꯅꯤ ꯍꯥꯏꯅ ꯀꯣꯇꯨꯅ ꯂꯥꯎꯊꯣꯛꯂꯕ ꯐꯥꯎꯕ KBPF ꯆꯦꯟꯕ ꯂꯦꯞꯇ꯭ꯔꯤ꯫ ꯀꯣꯇꯨ KSUꯅ ꯃꯅꯤꯄꯨꯔꯒꯤ ꯃꯄꯥꯟꯗ ꯆꯦꯟꯈꯤꯕ ꯀꯨꯀꯤ ꯚꯤꯂꯦꯖ ꯚꯣꯂꯨꯟꯇꯤꯌꯔꯁꯤꯡ ꯀꯧꯁꯤꯜꯂꯤꯉꯩꯒꯤ ꯃꯅꯨꯡꯗ KBPF ꯄꯥꯛꯇꯛꯅꯅ ꯃꯅꯤꯄꯨꯔ ꯊꯥꯗꯣꯛꯂꯒ ꯆꯦꯟꯕ ꯍꯧꯔꯦ꯫ KBF ꯁꯤꯡꯒꯤ ꯊꯥꯒꯤ ꯀꯣꯇꯨꯅ ꯄꯤꯕ ꯇꯣꯂꯣꯞꯁꯨ 5Kꯗꯒꯤ
10K पीरबनी अदुमक्तदा KBF सेले हाइबगी अचेनब कुकी बैलेंस वॉलंटियर सिंह फाननब तानरी चेनबगी फारब KBPF सिंह ओपी अचौब अमग लोइनना लुपा लाख अमा फाइन थीगदबनी हाइना किहली कांगपोकपीदा BPF की तोलब 5K पीरगसु मैतै खुल नकना ताबा साइकिल BPF सिंगी थागी तोलबती 10K पीरी कुकी ताब जगह सिंगदा पक्तकना कोम्बिंग ऑपरेशन तौगनी हाइबगी अरोनब पाउ फंगबदगी सेनखिबा KBPF सिंगना UG कोटू कुकी NP सिंगना तौरिबा थौंग सिंग असे यानिंद्रे ओइबसु यारोइदबा डिमांड खरा तौसिलगा अखोय युत मखै अवाफमदा तानबा CSO अमदी UG सिंगी मिनाय ओइना सुम लैनबा अपंगबा फाबगी थबक मखोय यावररोय हाइना अचेनबा KBPF सिंगना हाइबा हौख्रे ओपी कोंगु लुपा लाख अमा पियु काइना नवा लौदे पिनिंगाइसु लैते लैरसु सुंपीचु पिरोय हाइरे मणिपुरदगी चेनखिबा कुकी बैलेंस वॉलंटियर सिंह हौजिक गुवाहाटी कोलकाता दिल्ली NCR बेंगलोर हैदराबाद चेन्नई दा मसिंग यामना लैरे हाइरे